ꯂꯈꯤꯄꯨꯔ ꯑꯣꯟꯂꯥꯏꯟꯅ ꯄꯨꯊꯣꯛꯆꯕ ꯐꯦꯕ꯭ꯔꯨꯋꯥꯔꯤꯒꯤ ꯇꯥꯡ 12, ꯊꯥꯡꯖ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯃꯟꯇ꯭ꯔꯤ ꯍꯖꯥꯔꯤꯀꯥꯅ ꯄ꯭ꯔꯕꯤꯟ ꯑꯃꯁꯨꯡ ꯅꯤꯄꯦꯟꯒꯤ ꯏꯃꯨꯡ ꯃꯅꯨꯡꯒꯤ ꯃꯤꯑꯣꯏꯁꯤꯡꯒ ꯋꯥꯔꯤ ꯁꯥꯟꯅꯈ꯭ꯔꯦ, ꯑꯆꯨꯝꯕ ꯋꯥꯌꯦꯜ ꯆꯠꯊꯍꯟꯒꯅꯤ ꯍꯥꯏꯕꯒꯤ ꯊꯥꯖꯕ ꯄꯤꯔꯝꯈ꯭ꯔꯦ꯫ ꯊꯧꯗꯣꯛ ꯑꯁꯤꯒꯤ ꯃꯇꯥꯡꯗ ꯁꯤꯜꯆꯔꯒꯤ MP ꯔꯥꯖꯗꯤꯞ ꯔꯥꯏꯅ ꯉꯔꯥꯡ ꯂꯣꯛ ꯁꯚꯥꯗ ꯖꯤꯔꯣ ꯑꯋꯥꯔꯒꯤ ꯃꯇꯝꯗ ꯃꯔꯤꯛ ꯆꯨꯝꯅ ꯄꯥꯎꯗꯝꯈ꯭ꯔꯦ꯫ ꯄ꯭ꯔꯕꯤꯟ ꯅꯤꯄꯦꯟ ꯃꯤꯁꯤ ꯑꯁꯤꯒꯤ ꯃꯇꯥꯡꯗ ꯃꯤꯌꯥꯝꯒꯤ ꯗꯤꯃꯥꯟꯁꯤꯡꯕꯨ ꯂꯩꯉꯥꯛꯅ ꯅꯥꯊꯩꯕꯤꯔꯦ ꯍꯥꯏꯅ TMCꯒꯤ ꯂꯨꯆꯤꯡꯕ ꯗꯥꯛꯇꯔ M ꯁꯥꯟꯇꯤꯀꯨꯃꯥꯔꯅ ꯐꯣꯡꯗꯣꯔꯛꯈ꯭ꯔꯦ꯫ ꯑꯁꯥꯝꯒꯤ PRD contractual ꯑꯦꯝꯄ꯭ꯂꯣꯌꯤꯁꯤꯡꯅ ꯁꯤꯜꯆꯔꯗ ꯋꯥꯀꯠ ꯃꯤꯐꯝ ꯆꯠꯊꯈ꯭ꯔꯦ꯫ ꯑꯅꯤꯁꯨꯕ ꯏꯟꯇꯔꯅꯦꯁꯅꯦꯜ ꯃꯅꯤꯄꯨꯔꯤ ꯁꯣꯔꯠ ꯐꯤꯂꯝ ꯐꯦꯁꯇꯤꯚꯦꯜꯗ ꯑꯁꯥꯝꯗꯒꯤ ꯑꯅꯤ, ꯑꯗꯨꯒ ꯇ꯭ꯔꯤꯄꯨꯔꯥ ꯑꯃꯗꯤ ꯕꯪꯒ꯭ꯂꯥꯗꯦꯁꯇꯒꯤ ꯑꯃꯃꯝ ꯌꯥꯎꯔꯤ꯫ ꯑꯃꯁꯨꯡ ꯑꯁꯥꯝꯗ ꯃꯤꯑꯣꯏ 267ꯀꯤ ꯃꯁꯥꯗ ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯉꯔꯥꯡ ꯃꯤꯑꯣꯏ ꯇꯔꯨꯛ ꯁꯤꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯀꯁꯥꯔ ꯖꯤꯂꯥꯒꯤ ꯙꯣꯂꯥꯏ ꯊꯥꯅꯥꯒꯤ ꯃꯅꯨꯡ ꯆꯟꯕꯗ ꯂꯩꯕ ꯕꯥꯝꯔꯥꯝꯄꯨꯔ ꯈꯨꯡꯒꯪꯒꯤ ꯇꯦꯡꯀꯤ ꯗ꯭ꯔꯥꯏꯚꯔ ꯄ꯭ꯔꯕꯤꯟ ꯁꯤꯡꯍ ꯑꯃꯁꯨꯡ ꯃꯍꯥꯛꯀꯤ ꯂꯣꯏꯅꯕ ꯅ꯭ꯔꯤꯄꯦꯟ ꯁꯤꯡꯍꯒꯤ ꯃꯤꯁꯤꯒꯤ ꯃꯇꯥꯡꯗ ꯑꯁꯥꯝꯒꯤ ꯋꯥꯇꯔ ꯔꯤꯁꯣꯔꯁꯦꯁ ꯃꯟꯇ꯭ꯔꯤ ꯁ꯭ꯔꯤ ꯄꯤꯖꯨꯁ ꯍꯖꯥꯔꯤꯀꯥꯅ ꯊꯃꯣꯏ ꯁꯣꯛꯅ ꯑꯋꯥꯕ ꯐꯣꯡꯗꯣꯛꯈꯤꯕꯒ ꯂꯣꯏꯅꯅ ꯁꯒꯣꯜꯁꯦꯟ ꯅꯨꯃꯤꯠꯇ ꯁ꯭ꯔꯤ ꯍꯖꯥꯔꯤꯀꯥꯅ ꯂꯈꯤꯄꯨꯔꯒꯤ MLA Shri ꯀꯧꯁꯤꯛ ꯔꯥꯏꯒ ꯂꯣꯏꯅꯅ ꯕꯥꯝꯔꯥꯝꯄꯨꯔꯗ ꯂꯥꯛꯇꯨꯅ ꯂꯩꯈꯤꯗ꯭ꯔꯕ ꯑꯣꯏꯜ ꯇꯦꯡꯀꯤ ꯗ꯭ꯔꯥꯏꯚꯔ ꯄ꯭ꯔꯕꯤꯟ ꯁꯤꯡꯍ ꯑꯃꯁꯨꯡ ꯅ꯭ꯔꯤꯄꯦꯟ ꯁꯤꯡꯍꯒꯤ ꯃꯤꯁꯤ ꯑꯁꯤꯗ ꯏꯃꯨꯡ ꯃꯅꯨꯡ ꯑꯃꯁꯨꯡ ꯈꯨꯟꯖꯥꯁꯤꯡꯒꯤ ꯑꯋꯥꯕꯗ ꯁꯔꯨꯛ ꯌꯥꯃꯤꯟꯅꯈꯤ꯫ ꯃꯨꯈ꯭ꯌ ꯃꯟꯇ꯭ꯔꯤ ꯍꯤꯃꯟꯇ ꯕꯤꯁ꯭ꯋ ꯁꯔꯃꯒ ꯋꯥꯔꯤ ꯁꯥꯟꯅꯗꯨꯅ ꯊꯧꯗꯣꯛ ꯑꯁꯤꯒꯤ ꯃꯇꯥꯡꯗ ꯑꯆꯨꯝꯕ ꯋꯥꯌꯦꯜ ꯆꯠꯊꯅꯕ ꯍꯣꯠꯅꯒꯅꯤ ꯍꯥꯏꯅ ꯁ꯭ꯔꯤ ꯍꯖꯥꯔꯤꯀꯥꯅ ꯐꯣꯡꯗꯣꯛꯂꯝꯈꯤ꯫ ꯄ꯭ꯔꯕꯤꯟ ꯑꯃꯁꯨꯡ ꯅ꯭ꯔꯤꯄꯦꯟꯒꯤ ꯏꯃꯨꯡ ꯃꯅꯨꯡꯗ ꯂꯨꯄꯥ ꯂꯥꯈ 2 ꯇꯧꯗꯨꯅ ꯇꯦꯡꯕꯥꯡ ꯄꯤꯕꯒꯤ ꯋꯥꯐꯝ ꯃꯍꯥꯛꯅ ꯐꯣꯡꯗꯣꯛꯂꯝꯈꯤ꯫ ꯄꯟꯕ ꯌꯥꯏ, ꯙꯣꯂꯥꯏ ꯊꯥꯅꯥꯒꯤ ꯃꯅꯨꯡ ꯆꯟꯕꯗ ꯂꯩꯕ ꯕꯥꯝꯔꯥꯝꯄꯨꯔ ꯈꯨꯡꯒꯪꯒꯤ ꯇꯦꯡꯀꯤ ꯗ꯭ꯔꯥꯏꯚꯔ ꯄ꯭ꯔꯕꯤꯟ ꯁꯤꯡꯍꯕꯨ ꯃꯤꯖꯣꯔꯥꯝꯗ ꯁꯛꯈꯪꯗꯕ ꯃꯤꯑꯣꯏꯁꯤꯡꯅ ꯇꯝꯊꯤꯕ ꯃꯑꯣꯡꯗ ꯍꯥꯠꯇꯣꯛꯄꯤꯔꯝꯈꯤ꯫ ꯑꯗꯨꯒ ꯗ꯭ꯔꯥꯏꯚꯔ ꯄ꯭ꯔꯕꯤꯟꯕꯨ ꯃꯍꯥꯛꯀꯤ ꯂꯣꯏꯅꯕ ꯅ꯭ꯔꯤꯄꯦꯟ ꯁꯤꯡꯍꯅ ꯍꯥꯠꯄꯅꯤ ꯍꯥꯏꯅ ꯃꯔꯥꯜ ꯁꯤꯔꯗꯨꯅ ꯃꯤꯖꯣꯔꯥꯝ ꯄꯨꯂꯤꯁꯅ ꯅ꯭ꯔꯤꯄꯦꯟ ꯁꯤꯡꯍꯕꯨ ꯐꯥꯖꯤꯟꯗꯨꯅ ꯊꯝꯈꯤꯕꯅꯤ ꯍꯥꯏꯔꯤ꯫ ꯑꯗꯨꯒ ꯀꯥꯏꯅꯊꯪꯗ ꯐꯥꯗꯨꯅ ꯊꯝꯂꯤꯕ ꯅ꯭ꯔꯤꯄꯦꯟ ꯃꯁꯥ ꯃꯊꯟꯇ ꯁꯤꯔꯝꯂꯦ ꯍꯥꯏꯅ ꯃꯍꯥꯛꯀꯤ ꯏꯃꯨꯡ ꯃꯅꯨꯡꯗ ꯑꯃꯨꯛ ꯄꯥꯎ ꯂꯥꯛꯈꯤ꯫ ꯄꯥꯎ ꯑꯁꯤ ꯇꯥꯕꯗ ꯏꯃꯨꯡ ꯃꯅꯨꯡ ꯑꯃꯁꯨꯡ ꯈꯨꯟꯖꯥ ꯑꯁꯤꯒꯤ ꯃꯤꯌꯥꯝ ꯑꯆꯥꯛꯄ ꯃꯩꯗ ꯘꯤ ꯍꯩꯕꯒꯨꯝ ꯊꯣꯛꯈꯤ꯫ ꯌꯨꯝꯁꯀꯩꯁ ꯅꯨꯃꯤꯠꯀꯤ ꯅꯣꯡꯌꯥꯏꯗ ꯅ꯭ꯔꯤꯄꯦꯟꯒꯤ ꯑꯁꯤꯕ ꯍꯛꯆꯥꯡ ꯁꯤꯜꯆꯔꯗ ꯊꯨꯡꯂꯗꯨꯅ ꯁꯤꯜꯆꯔ ꯃꯦꯗꯤꯀꯦꯜ ꯀꯣꯂꯦꯖꯇ ꯄꯣꯁꯠꯃꯣꯔꯇꯦꯝ ꯇꯧꯔꯕ ꯃꯇꯨꯡ ꯑꯁꯤꯕ ꯃꯁꯥ ꯁꯒꯣꯜꯁꯦꯟ ꯅꯨꯃꯤꯠꯀꯤ ꯑꯌꯨꯛꯇ ꯄꯨꯗꯨꯅ ꯃꯍꯥꯛꯀꯤ ꯌꯨꯝꯗ ꯂꯥꯛꯈꯤ꯫ ꯑꯁꯤꯕ ꯃꯁꯥ ꯄꯨꯔꯛꯄꯗ ꯏꯃꯨꯡ ꯃꯅꯨꯡ ꯑꯃꯁꯨꯡ ꯈꯨꯟꯖꯥ ꯑꯁꯤꯒꯤ ꯃꯤꯌꯥꯝ ꯍꯨꯞꯅ ꯍꯛꯆꯥꯡ ꯂꯧ ꯍꯥꯏꯕ ꯌꯥꯈꯤꯗꯦ꯫ ꯑꯁꯥꯎꯕꯅ ꯃꯩ ꯍꯧꯅꯈꯤ꯫ ꯎꯄꯥꯏ ꯂꯩꯇ꯭ꯔꯗꯨꯅ ꯑꯦꯗꯃꯤꯅꯤꯁꯇ꯭ꯔꯦꯁꯟꯅ ꯑꯁꯤꯕ ꯍꯛꯆꯥꯡ ꯑꯗꯨ ꯍꯟꯗꯨꯅ ꯁꯤꯜꯆꯔ ꯃꯦꯗꯤꯀꯦꯜ ꯀꯣꯂꯦꯖꯇ ꯑꯃꯨꯛ ꯄꯨꯈꯤ꯫ ꯃꯇꯨꯡꯗ ꯃꯟꯇ꯭ꯔꯤ ꯄꯤꯖꯨꯁ ꯍꯖꯥꯔꯤꯀꯥ ꯂꯥꯛꯇꯨꯅ ꯋꯥꯔꯤ ꯁꯥꯟꯅꯔꯕ ꯃꯇꯨꯡꯗ ꯅ꯭ꯔꯤꯄꯦꯟꯒꯤ ꯊꯋꯥꯏ ꯌꯥꯎꯗ꯭ꯔꯕ ꯍꯛꯆꯥꯡ ꯌꯨꯝꯗ ꯊꯨꯡꯂꯈꯤ꯫ কালি যেতিয়া মই গম পাইছোঁ, অবভিয়াছলি মোৰতো খুবেই চেণ্টিমেণ্টত লাগিছে। কাৰণ অসমৰ মানুহ মিজোৰামত যদি তেনেকৈ তেওঁলোকে মাৰিছে, সেইটো বহুত বহুত বেয়া কথা। প্ৰত্যেকজন অসমৰ মানুহৰ কষ্ট লাগিব। এতিয়া মই আহোঁতে মোৰ কোনোবা ফ্ৰেণ্ডৰ লগত কথা পাতি আহিছিলোঁ, গুৱাহাটীৰ হয়, লাইলাপুৰ বা ধলাই জীৱনত দেখাই নাই। মই যেতিয়া গৈ আছিলোঁ, এনেকুৱা এটা ইনচিডেণ্ট হৈ আছে, মই গৈ আছোঁ, কৈছে মানে মোৰ ফ্ৰেণ্ডটো, সিও তাৰো ছেম, মানে মোৰ যিমান চেণ্টিমেণ্ট, কৈছে ইমান বেয়া, সিহঁতে ইমান বেয়াকৈ হেৰি কৰে খঙত মানে। ꯄ꯭ꯔꯕꯤꯟ ꯑꯃꯁꯨꯡ ꯅ꯭ꯔꯤꯄꯦꯟꯕꯨ ꯑꯁꯤꯕꯒꯤ ꯈꯌꯥꯠꯇ ꯇꯥꯍꯟꯈꯤꯕꯒꯤ ꯊꯧꯗꯣꯛ ꯑꯁꯤꯒꯤ ꯃꯇꯥꯡꯗ ꯄꯦꯟꯗꯕ ꯐꯣꯡꯗꯣꯛꯄꯒ ꯂꯣꯏꯅꯅ ꯁꯤꯜꯆꯔꯒꯤ MP ꯔꯥꯖꯗꯤꯞ ꯔꯥꯏꯅ ꯉꯔꯥꯡ ꯂꯣꯛ ꯁꯚꯥꯗ ꯖꯤꯔꯣ ꯑꯋꯥꯔꯒꯤ ꯃꯇꯝꯗ ꯃꯔꯤꯛ ꯆꯨꯝꯅ ꯄꯥꯎꯗꯝꯈ꯭ꯔꯦ꯫ ꯗꯕꯜ ꯃꯔꯗꯔ ꯑꯁꯤꯒꯤ ꯃꯇꯥꯡꯗ ꯂꯪꯂꯥ ꯂꯪꯖꯤꯟ ꯄꯨꯊꯣꯛꯄꯤꯅꯕ ꯑꯃꯁꯨꯡ CBI ꯏꯟꯀ꯭ꯋꯥꯏꯔꯤ ꯇꯧꯍꯟꯅꯕ ꯇꯛꯁꯤꯟꯈ꯭ꯔꯦ꯫ आज से कुछ दिन पहले एक असम से एक ऑयल टैंकर मिजोरम में गया था और तेल का डिलीवरी करने का बाद जब गाड़ी लौट रहा था, तो उसका जो ड्राइवर, जिनका नाम था प्रवीण सिंह, 45 ईयर ओल्ड मेल, उनको रास्ता में किसी लोगों ने उनका ऊपर प्रहार किया, उनको मार दिया। He was murdered. And on charges of his murder, his brother who was the handyman, जो उनका छोटा भाई जो हैंडीमैन था गाड़ी का, उनको IPC 302 के तहत इनको अरेस्ट कर दिया। पुलिस ने टॉर्चर करके इनको एक कोरे कागज में साइन लेके बोला कि मैंने मर्डर किया बोल के उनको जेल में डाल दिया और कुछ दिन बाद आइजॉल जेल में उनको ट्रांसफर कर दिया। आइजॉल जेल में ट्रांसफर करने का बाद इनको लीगल किसी एड लेने के लिए कोई भी थोड़ा हेल्प नहीं किया। मैं 5 तारीख को इन लोगों का गांव में गया था। दोनों का घर परिवार एकदम आजू बाजू है, कोई बाउंड्री नहीं है, दोनों भाई है। ऐसा नहीं हो सकता है कि बड़े भाई छोटे भाई का मर्डर कर देगा। It is a planned case। और इंटरेस्टिंगली कल ये लोग, जो दूसरे भाई जो है, जो पुलिस कस्टडी में था, जिनका नाम है निपेन सिंह, जो 49 इयर्स का था, बोला गया कि उन्होंने सुसाइड कर लिया आइजोल जेल के अंदर। महोदय, मैं आपकी माध्यम से मैं गृह मंत्री जी को बोलना चाहता हूं कि आइजोल में पॉलिटिकल लीडरशिप और पॉलिटिकल डिस्पेंसेशन और सिविल जो सोसाइटी है, उस डिस्पेंसेशन अलग अलग चलता है। हमारा कॉन्स्टिट्यूशन का वहां पे धज्जियां उड़ाया जाता है कभी कभार। आपकी माध्यम से मैं गृह मंत्री जी को इस जो घटना हुआ है, जो डबल मर्डर हुआ है दोनों भाई का, उस मर्डर की तहकीकात और सीबीआई इंक्वायरी मैं डिमांड करता हूं। ये हमारी स्टेट की मांग है और मेरे ख्याल से गृह मंत्री जी इसको थोड़ा गौर करेंगे। धन्यवाद महोदय। ꯅ꯭ꯔꯤꯄꯦꯟꯒꯤ ꯑꯁꯤꯕ ꯍꯛꯆꯥꯡꯕꯨ ꯁꯤꯟꯅꯕ ꯂꯥꯛꯈꯤꯕ ꯃꯟꯇ꯭ꯔꯤ ꯄꯤꯖꯨꯁ ꯍꯖꯥꯔꯤꯀꯥꯅ ꯄ꯭ꯔꯕꯤꯟ ꯑꯃꯁꯨꯡ ꯅ꯭ꯔꯤꯄꯦꯟꯒꯤ ꯏꯃꯨꯡ ꯃꯅꯨꯡꯗ ꯂꯨꯄꯥ ꯂꯥꯈ 2 ꯇꯧꯗꯨꯅ ꯄꯤꯒꯅꯤ ꯍꯥꯏꯈꯤꯕꯒ ꯂꯣꯏꯅꯅ ꯌꯨꯝꯒꯤ ꯃꯤꯑꯣꯏꯁꯤꯡꯒ ꯑꯁꯥꯝꯒꯤ ꯁꯤꯑꯦꯝꯒ ꯎꯅꯍꯟꯒꯅꯤ ꯍꯥꯏꯗꯨꯅ ꯂꯥꯎꯊꯣꯛꯈꯤꯕ ꯑꯁꯤꯅ ꯇꯥꯛꯄꯗꯤ ꯂꯩꯕꯥꯛꯀꯤ ꯆꯥꯎꯔꯕ ꯏꯁꯨ ꯑꯁꯤꯕꯨ ꯁꯦꯜ ꯈꯔ ꯄꯤꯔꯒ ꯂꯣꯏꯁꯤꯟꯅꯅꯕ ꯍꯣꯠꯅꯕꯅꯤ ꯍꯥꯏꯗꯨꯅ ꯇꯤꯑꯦꯝꯁꯤꯒꯤ ꯂꯤꯗꯔ ꯗꯥꯛꯇꯔ ꯃꯥꯏꯃꯣꯝ ꯁꯥꯟꯇꯤꯀꯨꯃꯥꯔꯅ ꯐꯣꯡꯗꯣꯔꯛꯈ꯭ꯔꯦ꯫ ꯔꯥꯖ꯭ꯌꯒꯤ ꯊꯥꯛꯇ ꯃꯤꯖꯣꯔꯥꯝ ꯑꯃꯗꯤ ꯑꯁꯥꯝꯒꯤ ꯑꯣꯐꯤꯁꯤꯌꯦꯜꯁꯤꯡꯒ ꯋꯥꯔꯤ ꯁꯥꯟꯅꯗꯨꯅ ꯍ꯭ꯌꯨꯃꯦꯟ ꯔꯥꯏꯠꯁ ꯉꯥꯛꯅꯕꯒꯤ ꯃꯇꯥꯡꯗ ꯗꯥꯡꯗꯥꯡꯕ ꯐꯤꯔꯦꯞ ꯑꯃ ꯄꯨꯔꯛꯄꯒꯤ ꯋꯥꯐꯝꯗꯤ ꯀꯗꯥꯏꯗ ꯆꯠꯈ꯭ꯔꯦ ꯍꯥꯏꯅ ꯍꯪꯂꯤ꯫ ꯁꯤꯕꯤꯑꯥꯏ ꯏꯟꯀ꯭ꯋꯥꯏꯔꯤ ꯇꯧꯗꯨꯅ ꯃꯤꯍꯥꯠꯄꯁꯤꯡ ꯄꯨꯊꯣꯛꯅꯅꯕ ꯇꯛꯁꯤꯟꯈꯤꯕ ꯑꯃꯗꯤ ꯈꯣꯏꯁꯥꯎꯅꯔꯕ ꯃꯤꯌꯥꯝꯒꯤ ꯗꯤꯃꯥꯟꯁꯤꯡꯕꯨ ꯅꯥꯊꯩꯕꯤꯔꯦ ꯍꯥꯏꯅ ꯇꯤꯑꯦꯝꯁꯤꯒꯤ ꯂꯨꯆꯤꯡꯕ ꯗꯥꯛꯇꯔ ꯃꯥꯏꯃꯣꯝ ꯁꯥꯟꯇꯤꯀꯨꯃꯥꯔꯅ ꯐꯣꯡꯗꯣꯔꯛꯂꯤ꯫ ꯔꯥꯖ꯭ꯌ ꯁꯤꯟꯕ ꯊꯨꯡꯅ ꯐꯦꯕ꯭ꯔꯨꯋꯥꯔꯤꯒꯤ ꯇꯥꯡ 1ꯗꯒꯤ ꯆꯠꯊꯔꯛꯈꯤꯕ All Assam Panchayat and Rural Development Contractual Employee Councilꯒꯤ ꯋꯥꯀꯠ ꯃꯤꯐꯝ ꯀꯁꯥꯔ ꯖꯤꯂꯥ ꯄꯔꯤꯁꯗ ꯁꯤꯜꯆꯔꯒꯤ ꯂꯣꯏꯁꯪꯗ ꯉꯔꯥꯡ ꯏꯔꯥꯏ ꯅꯨꯃꯤꯠꯇ ꯄꯥꯡꯊꯣꯛꯈ꯭ꯔꯦ꯫ ꯋꯥꯀꯠ ꯃꯤꯐꯝ ꯑꯁꯤꯗ All Assam Panchayat and Rural Developmentꯀꯤ ꯀꯣꯟꯇ꯭ꯔꯦꯛꯆꯨꯑꯦꯜ ꯑꯦꯝꯄ꯭ꯂꯣꯌꯤꯁꯤꯡꯅ ꯃꯈꯣꯏꯒꯤ ꯗꯥꯕꯤꯁꯤꯡ ꯑꯁꯥꯝꯒꯤ ꯁꯤꯑꯦꯝꯒꯤ ꯃꯤꯠꯌꯦꯡ ꯆꯪꯕꯤꯅꯕ ꯈꯣꯜꯂꯥꯎ ꯀꯌꯥꯃꯔꯨꯝ ꯂꯥꯎꯈꯤ꯫ ꯏꯄꯥꯛ ꯐꯤꯂꯝ ꯄ꯭ꯔꯣꯗꯛꯁꯟ ꯃꯅꯤꯄꯨꯔꯅ ꯁꯤꯟꯗꯨꯅ ꯄꯥꯡꯊꯣꯛꯄ ꯑꯅꯤꯁꯨꯕ International Manipuri Short Fiction Film Festival 2022ꯗ ꯑꯁꯥꯝꯗꯒꯤ ꯐꯤꯂꯝ ꯑꯅꯤ, ꯇ꯭ꯔꯤꯄꯨꯔꯥ ꯑꯃꯗꯤ ꯕꯪꯒ꯭ꯂꯥꯗꯦꯁꯇꯒꯤ ꯐꯤꯂꯝ ꯑꯃꯃꯝ ꯌꯥꯎꯔꯤ꯫ ꯑꯁꯥꯝꯗꯒꯤ ꯁꯔꯨꯛ ꯌꯥꯔꯤꯕ ꯐꯤꯂꯝ ꯑꯅꯤ ꯑꯗꯨꯗꯤ ꯃꯩꯔꯥꯟꯕꯤ ꯑꯃꯁꯨꯡ ꯑꯉꯧꯕ ꯎꯐꯨꯜꯅꯤ꯫ ꯃꯩꯔꯥꯟꯕꯤ ꯁꯣꯔꯠ ꯐꯤꯂꯝ ꯑꯁꯤꯒꯤ ꯁ꯭ꯇꯣꯔꯤ ꯔꯥꯖꯨ ꯈꯨꯃꯨꯖꯝ, ꯗꯤꯔꯦꯛꯇꯔꯅ ꯁꯣꯃꯣꯔ ꯂꯨꯋꯥꯡ ꯑꯗꯨꯒ ꯄ꯭ꯔꯣꯗ꯭ꯌꯨꯁꯔꯅ ꯇꯈꯦꯜꯆꯪꯕꯝ ꯈꯤꯔꯣꯒꯣꯄꯥꯜ ꯁꯔꯃꯅꯤ꯫ ꯃꯩꯔꯥꯟꯕꯤꯅ ꯁꯤꯔꯒꯅꯤ ꯈꯪꯅ ꯈꯪꯅ ꯃꯩꯗ ꯆꯣꯡꯁꯤꯟꯕꯒꯨꯝ ꯐꯠꯇ꯭ꯔꯦ ꯈꯪꯂꯕ ꯅꯤꯁꯥꯗ ꯏꯔꯥꯛꯅꯔꯨꯕꯒꯤ ꯅꯪꯕ ꯑꯋꯥꯕ ꯀꯌꯥ ꯃꯌꯦꯛ ꯁꯦꯡꯅ ꯎꯠꯂꯤꯕ ꯁꯣꯔꯠ ꯐꯤꯂꯝꯅꯤ꯫ ꯏꯗꯤꯇꯔꯅ ꯁꯨꯔꯖ ꯂꯨꯋꯥꯡ, ꯀꯦꯃꯦꯔꯥꯃꯦꯟ ꯁꯂꯥꯏ ꯑꯗꯨꯒ ꯁꯛꯇꯝ ꯂꯥꯡꯂꯤꯕꯁꯤꯡꯗꯤ ꯁꯣꯃꯣꯔ ꯂꯨꯋꯥꯡ, ꯔꯥꯃꯦꯁꯣꯔꯤ ꯄꯣꯁꯪꯕꯝ, ꯗꯤꯄꯛ ꯊꯤꯡꯒꯨꯖꯝ, ꯏꯟꯗ꯭ꯔꯖꯤꯠ ꯐꯥꯟꯖꯧꯕꯝ, ꯔꯇꯟ ꯆꯤꯔꯣꯝ, CH Anil ꯑꯃꯁꯨꯡ ꯕꯤꯔꯣꯖꯤꯠ ꯆꯤꯉꯥꯈꯝꯅꯤ꯫ ꯑꯉꯧꯕ ꯎꯐꯨꯜ ꯁꯣꯔꯠ ꯐꯤꯂꯝ ꯑꯁꯤꯒꯤ ꯁ꯭ꯇꯣꯔꯤ ꯁꯔꯠ ꯂꯥꯏꯁ꯭ꯔꯝ, ꯄ꯭ꯔꯣꯗ꯭ꯌꯨꯁꯔꯅ ꯔꯇꯟ ꯀꯨꯃꯥꯔ ꯁꯔꯃ ꯑꯗꯨꯒ ꯗꯤꯔꯦꯛꯁꯟꯅ ꯀ꯭ꯔꯤꯁꯅꯃꯅꯤ ꯃꯨꯇꯨꯝꯅꯤ꯫ ꯅꯤꯁꯥꯅ ꯈꯨꯗꯨꯝ ꯆꯟꯁꯤꯟꯈꯤꯕꯗꯒꯤ ꯄꯣꯛꯃꯤꯟꯅꯕ ꯃꯌꯥꯝꯕ ꯐꯥꯎꯕ ꯍꯥꯠꯄ ꯉꯝꯕꯒꯤ ꯑꯀꯤꯕ ꯁꯛꯇꯝ ꯑꯃ ꯃꯌꯦꯛ ꯁꯦꯡꯅ ꯎꯠꯂꯤꯕ ꯁꯣꯔꯠ ꯐꯤꯂꯝꯅꯤ꯫ ꯏꯗꯤꯇꯔ ꯃꯉꯥꯜ RK, ꯀꯦꯃꯦꯔꯥꯃꯦꯟꯅ ꯔꯇꯟ ꯀꯨꯃꯥꯔ ꯁꯔꯃꯅꯤ꯫ ꯁꯔꯨꯛ ꯌꯥꯈꯤꯕ ꯑꯥꯔꯇꯤꯁꯁꯤꯡꯅ ꯀ꯭ꯔꯤꯁꯅꯃꯅꯤ ꯃꯨꯇꯨꯝ ꯑꯃꯗꯤ ꯃꯉꯥꯜ RKꯅꯤ꯫ ꯏꯄꯥꯛ ꯐꯤꯂꯝ ꯄ꯭ꯔꯗꯛꯁꯟ ꯃꯅꯤꯄꯨꯔꯅ ꯁꯤꯟꯗꯨꯅ ꯄꯥꯡꯊꯣꯛꯄ ꯑꯅꯤꯁꯨꯕ International Manipuri Short Fiction Film Festival 2022ꯗ ꯇ꯭ꯔꯤꯄꯨꯔꯥꯗꯒꯤ MPRBꯅ ꯄꯨꯊꯣꯛꯄ ꯑꯩ ꯂꯥꯟꯗꯦ ꯍꯥꯏꯕ ꯁꯣꯔꯠ ꯐꯤꯂꯝ ꯑꯃ ꯌꯥꯎꯔꯤ꯫ ꯐꯤꯂꯝ ꯑꯁꯤꯗ ꯃꯔꯨꯑꯣꯏꯕ ꯀꯦꯔꯦꯛꯇꯔ ꯁꯅꯥꯔꯩ ꯀꯧꯕꯤ ꯅꯨꯄꯤ ꯃꯆꯥ ꯑꯁꯤ ꯇꯤꯟꯅꯔꯨꯕ ꯃꯔꯨꯞ ꯃꯄꯥꯡꯁꯤꯡꯒ ꯆꯥꯃꯤꯟ ꯊꯛꯃꯤꯟꯅꯔꯨꯕꯗꯒꯤ ꯃꯁꯥ ꯈꯪꯍꯧꯗꯅ ꯗ꯭ꯔꯒ ꯁꯤꯖꯤꯟꯅꯕ ꯍꯧꯈꯤꯕꯅꯤ꯫ ꯐꯤꯂꯝ ꯑꯁꯤꯒꯤ ꯗꯤꯔꯦꯛꯇꯔ ꯊꯥꯡꯖꯝ ꯔꯥꯇꯨꯜ ꯁꯤꯡꯍ, ꯄ꯭ꯔꯣꯗ꯭ꯌꯨꯁꯔꯅ ꯒꯨꯔꯨꯃꯌꯨꯝ ꯕꯤꯄ꯭ꯂꯕ ꯁꯔꯃꯅꯤ꯫ ꯐꯤꯂꯝꯗ ꯁꯅꯥꯔꯩꯒꯤ ꯁꯛꯇꯝ ꯂꯧꯔꯤꯕꯤ ꯋꯥꯡꯈꯩꯃꯌꯨꯝ ꯇꯅꯨ ꯀꯁꯥꯔ ꯂꯈꯤꯄꯨꯔ ꯕꯣꯔꯕꯤꯜꯗꯒꯤ ꯍꯧꯈꯤꯕꯅꯤ꯫ ꯃꯄꯨꯔꯣꯏꯕ ꯇ꯭ꯔꯤꯄꯨꯔꯥꯒꯤ ꯈ꯭ꯋꯥꯏꯗꯒꯤꯅꯤ ꯍꯥꯏꯔꯤ꯫ ꯂꯥꯛꯂꯤꯕ ꯐꯦꯕ꯭ꯔꯨꯋꯥꯔꯤꯒꯤ ꯇꯥꯡ 21ꯗ ꯁꯦꯂꯦꯛꯁꯟ ꯑꯣꯏꯔꯕ ꯑꯦꯋꯥꯔꯗꯤꯁꯤꯡꯕꯨ ꯏꯀꯥꯏ ꯈꯨꯝꯅꯗꯨꯅ ꯃꯅꯥ ꯃꯊꯨꯝ ꯂꯥꯟꯊꯣꯛꯀꯅꯤ ꯍꯥꯏꯔꯤ꯫ ꯂꯥꯛꯂꯤꯕ ꯃꯅꯤꯄꯨꯔ ꯕꯤꯙꯥꯟ ꯁꯚꯥꯒꯤ ꯃꯤꯈꯜꯗ ꯖꯤꯔꯤꯕꯥꯝ ꯀꯦꯟꯗ꯭ꯔꯗꯒꯤ ꯏꯟꯗꯤꯄꯦꯟꯗꯦꯟꯠ ꯃꯤꯔꯦꯞ ꯑꯣꯏꯒꯅꯤ ꯍꯥꯏꯅ ꯊꯧꯔꯥꯡꯂꯝꯕ ꯁꯣꯔꯣꯛ ꯑꯇꯤꯡꯕꯤ ꯍꯤꯜꯘꯥꯠꯇ ꯂꯩꯕ ꯑꯕꯨꯖꯝ ꯎꯃꯥꯄꯗꯣ ꯂꯨꯋꯥꯡ ꯃꯤꯔꯦꯞ ꯆꯦ ꯄꯤꯁꯤꯟꯕꯒꯤ ꯑꯔꯣꯏꯕ ꯅꯨꯃꯤꯠꯇ ꯚꯣꯠ ꯂꯦꯞꯂꯔꯣꯏ ꯍꯥꯏꯅ ꯉꯔꯥꯡ ꯖꯤꯔꯤ ꯅ꯭ꯌꯨꯁ ꯅꯦꯠꯋꯔꯛꯀꯤ ꯀꯟꯐꯔꯦꯟꯁ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈ꯭ꯔꯦ꯫ ꯖꯤꯔꯤ ꯄ꯭ꯔꯖꯥ ꯃꯤꯌꯥꯝ, CSO ꯑꯃꯗꯤ ꯑꯣꯔꯒꯅꯥꯏꯖꯦꯁꯟ ꯀꯌꯥꯅ ꯍꯥꯏꯔꯛꯄꯗꯒꯤ ꯃꯤꯌꯥꯝꯒꯤ ꯁꯦꯟꯇꯤꯃꯦꯟꯠ ꯌꯦꯡꯂꯒ ꯏꯁꯥꯅ ꯌꯥꯅ ꯅꯣꯃꯤꯅꯦꯁꯟ ꯐꯥꯏꯜ ꯇꯧꯖꯗ꯭ꯔꯦ ꯍꯥꯏꯅ ꯑꯕꯨꯖꯝ ꯎꯃꯥꯄꯗꯣ ꯂꯨꯋꯥꯡꯅ ꯄꯥꯎꯃꯤꯁꯤꯡꯗ ꯐꯣꯡꯗꯣꯛꯈꯤ꯫ ꯖꯤꯔꯤ ꯄ꯭ꯔꯖꯥ ꯃꯌꯥꯝꯒꯤ ꯃꯐꯝꯗ ꯑꯩ ꯉꯁꯤ ꯑꯩꯈꯣꯏꯒꯤ ꯅꯣꯃꯤꯅꯦꯁꯟ ꯐꯥꯏꯂꯤꯡꯒꯤ ꯂꯥꯁ ꯗꯦꯠꯅꯤ꯫ ꯑꯗꯨꯕꯨ ꯅꯣꯃꯤꯅꯦꯁꯟ ꯐꯥꯏꯂꯤꯡꯁꯦ ꯑꯩꯅ ꯇꯧꯒꯦ ꯇꯧꯔꯝꯕꯗꯣ ꯑꯩ ꯇꯧꯗ꯭ꯔꯦ꯫ ꯃꯔꯝꯗꯤ ꯖꯤꯔꯤꯕꯥꯝꯒꯤ ꯂꯩꯔꯤꯕ ꯄ꯭ꯔꯖꯥ ꯃꯌꯥꯝꯅ ꯔꯤꯀ꯭ꯋꯦꯁ ꯇꯧꯔꯛꯄ, NGO organisation, CSO ꯃꯌꯥꯝꯅꯁꯨ ꯍꯥꯏꯔꯛꯄꯗꯒꯤ ꯃꯌꯥꯝꯒꯤ ꯁꯦꯟꯇꯤꯃꯦꯟꯠꯕꯨ ꯌꯦꯡꯉꯒ ꯃꯌꯥꯝꯒꯤꯗꯃꯛ ꯑꯩ ꯅꯣꯃꯤꯅꯦꯁꯟ ꯐꯥꯏꯜ ꯇꯧꯕꯗꯒꯤ ꯏꯁꯥꯅ ꯏꯁꯥꯕꯨ ꯅꯥꯊꯩꯗꯨꯅ ꯂꯩꯍꯧꯕꯅꯤ꯫ ꯑꯁꯤꯒꯤ ꯄꯥꯎꯇꯥꯛꯁꯤ꯫ ꯑꯁꯥꯝꯗ ꯍꯧꯈꯤꯕ ꯄꯨꯡ 24ꯗ ꯃꯤꯑꯣꯏ 29,432ꯒꯤ ꯆꯥꯡꯌꯦꯡ ꯆꯠꯊꯈꯤꯕꯗ ꯃꯤꯑꯣꯏ 267ꯀꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈ꯭ꯔꯦ꯫ ꯄꯣꯖꯤꯇꯤꯚ ꯑꯣꯏꯕꯒꯤ ꯆꯥꯡ ꯆꯥꯗ 0.91ꯗ ꯍꯟꯊꯔꯛꯈ꯭ꯔꯦ꯫ ꯂꯥꯏꯆꯠ ꯑꯁꯤꯅ ꯉꯔꯥꯡ ꯃꯤꯑꯣꯏ ꯇꯔꯨꯛ ꯁꯤꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯟꯇ꯭ꯔꯤ ꯍꯖꯥꯔꯤꯀꯥꯅ ꯄ꯭ꯔꯕꯤꯟ ꯑꯃꯁꯨꯡ ꯅꯤꯄꯦꯟꯒꯤ ꯏꯃꯨꯡ ꯃꯅꯨꯡꯒꯤ ꯃꯤꯑꯣꯏꯁꯤꯡꯒ ꯋꯥꯔꯤ ꯁꯥꯟꯅꯈ꯭ꯔꯦ꯫ ꯑꯆꯨꯝꯕ ꯋꯥꯌꯦꯜ ꯆꯠꯊꯍꯟꯒꯅꯤ ꯍꯥꯏꯕꯒꯤ ꯊꯥꯖꯕ ꯄꯤꯔꯝꯈ꯭ꯔꯦ꯫ ꯊꯧꯗꯣꯛ ꯑꯁꯤꯒꯤ ꯃꯇꯥꯡꯗ ꯁꯤꯜꯆꯔꯒꯤ MP Rajdeep ꯔꯥꯏꯅ ꯉꯔꯥꯡ ꯂꯣꯛ ꯁꯚꯥꯗ ꯖꯤꯔꯣ ꯑꯋꯥꯔꯒꯤ ꯃꯇꯝꯗ ꯃꯔꯤꯛ ꯆꯨꯝꯅ ꯄꯥꯎꯗꯝꯈ꯭ꯔꯦ꯫ ꯄ꯭ꯔꯕꯤꯟ, ꯅꯤꯄꯦꯟ ꯃꯤꯁꯤ ꯑꯁꯤꯒꯤ ꯃꯇꯥꯡꯗ ꯃꯤꯌꯥꯝꯒꯤ ꯗꯤꯃꯥꯟꯁꯤꯡꯕꯨ ꯂꯩꯉꯥꯛꯅ ꯅꯥꯊꯩꯕꯤꯔꯦ ꯍꯥꯏꯅ TMCꯒꯤ ꯂꯨꯆꯤꯡꯕ ꯗꯥꯛꯇꯔ M ꯁꯥꯟꯇꯤꯀꯨꯃꯥꯔꯅ ꯐꯣꯡꯗꯣꯔꯛꯈ꯭ꯔꯦ꯫ ꯑꯁꯥꯝꯒꯤ PRD contractual ꯑꯦꯝꯄ꯭ꯂꯣꯌꯤꯁꯤꯡꯅ ꯁꯤꯜꯆꯔꯗ ꯋꯥꯀꯠ ꯃꯤꯐꯝ ꯆꯠꯊꯈ꯭ꯔꯦ꯫ ꯑꯅꯤꯁꯨꯕ ꯏꯟꯇꯔꯅꯦꯁꯅꯦꯜ ꯃꯅꯤꯄꯨꯔꯤ ꯁꯣꯔꯠ ꯐꯤꯂꯝ ꯐꯦꯁꯇꯤꯚꯦꯜꯗ ꯑꯁꯥꯝꯗꯒꯤ ꯑꯅꯤ, ꯑꯗꯨꯒ ꯇ꯭ꯔꯤꯄꯨꯔꯥ ꯑꯃꯗꯤ ꯕꯪꯒ꯭ꯂꯥꯗꯦꯁꯇꯒꯤ ꯑꯃꯃꯝ ꯌꯥꯎꯔꯤ꯫ ꯑꯃꯁꯨꯡ ꯑꯁꯥꯝꯗ ꯃꯤꯑꯣꯏ 267ꯀꯤ ꯃꯁꯥꯗ ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯉꯔꯥꯡ ꯃꯤꯑꯣꯏ ꯇꯔꯨꯛ ꯁꯤꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫